ꯑꯗꯨꯒꯨꯝꯕ ꯅꯨꯄꯤ ꯂꯧꯗꯧ ꯅꯨꯄꯥꯗꯣ ꯑꯩꯗꯤ ꯅꯠꯇꯦ꯫ ꯑꯗꯨꯕꯨꯗꯤ ꯆꯨꯝꯃꯦ꯫ ꯍꯧꯖꯤꯛꯇꯤ ꯃꯥ ꯀꯅꯥꯅ ꯂꯧ? ꯊꯃꯣꯏꯅꯨꯡꯒꯤ ꯎꯔꯤ ꯈꯪꯂꯝꯂꯣꯏ ꯅꯪꯗꯤ꯫ ꯅꯪ ꯑꯗꯨꯃꯥꯏꯅ ꯍꯥꯏꯅꯨꯅꯦꯕ꯫ ꯇꯤꯡꯈꯪ ꯄꯥꯟꯕ ꯎꯄꯥꯜ ꯎꯔꯝꯂꯣꯏ ꯅꯪꯗꯤ꯫ ꯃꯥ ꯑꯩꯅꯗꯤ ꯊꯃꯣꯏ ꯁꯦꯡꯅꯗꯤ ꯅꯨꯡꯗꯤ ꯅꯨꯡꯁꯤꯕꯅꯦ꯫ ꯑꯗꯣ ꯍꯧꯖꯤꯛꯇꯤ ꯃꯥ ꯂꯩꯈꯥ ꯇꯥꯅ ꯃꯥꯡꯉꯦꯗꯅ꯫ ꯑꯣ! ꯑꯗꯨꯃꯥꯏꯅ ꯍꯥꯏꯅꯨꯃꯤ ꯅꯪ꯫ ꯃꯥ ꯑꯩꯅ ꯃꯇꯨ ꯅꯥꯝꯃ ꯇꯠꯍꯟꯒꯗꯕꯅꯦ꯫ ꯑꯇꯣꯞꯄ ꯅꯨꯄꯥꯗ ꯃꯌꯨꯝ ꯄꯥꯟꯖꯈꯤꯁꯅꯨ꯫ ꯅꯨꯡꯉꯥꯏ ꯂꯩꯖꯈꯤꯁꯅꯨ꯫ ꯑꯗꯨꯕꯨꯅꯦ, ꯃꯥ ꯂꯨꯍꯣꯡꯗ꯭ꯔꯤꯉꯩꯗꯅꯦ, ꯑꯩ ꯑꯄꯥꯝꯕ ꯅꯨꯄꯤ ꯑꯃꯃꯨꯛ ꯐꯥꯔꯒꯅꯦ, ꯃꯥꯏ ꯃꯃꯥꯡ ꯂꯨꯍꯣꯡꯅꯤ ꯍꯥꯏꯁꯤꯅꯦ꯫ A few moments later. ꯑꯩ, ꯌꯨ ꯀꯥꯏꯁꯦ ꯃꯐꯝ ꯃꯇꯝ ꯃꯇꯥꯡꯅꯅꯦ ꯊꯛꯄ ꯍꯩꯔꯛꯈꯤꯕ ꯉꯥꯛꯇꯅꯤ꯫ ꯀꯅꯥꯝ ꯍꯩꯔꯝꯄꯣꯠꯇꯦ꯫ ꯅꯣꯏ ꯑꯅꯤꯒꯤꯁꯨ ꯇꯥꯟꯖꯥ ꯂꯥꯛꯈꯤꯅꯤ ꯀꯣ꯫ ꯅꯣꯏ ꯑꯅꯤꯁꯨ ꯂꯥꯛꯈꯤꯅꯤ꯫ ꯂꯥꯏ ꯈꯣꯏꯔꯝꯃꯣ꯫ ꯚꯥꯏ, ꯅꯪ ꯌꯨ ꯊꯛꯏꯕꯒꯤ ꯃꯔꯝ ꯀꯔꯤꯒꯤꯅꯣ? ꯃꯔꯝ ꯍꯥꯏꯕꯨꯅꯦ, ꯄꯦꯟꯗꯕꯩꯁꯨ ꯅꯠꯇꯦ, ꯅꯨꯡꯉꯥꯏꯇꯕꯩꯁꯨ ꯅꯠꯇꯦ꯫ ꯑꯩꯒꯤꯁꯤꯅꯅꯦ, ꯅꯨꯡꯉꯥꯏꯕ ꯍꯦꯟꯃꯟꯈꯤꯗꯅ, ꯅꯨꯡꯉꯥꯏꯃꯟꯗꯅꯅꯦ, ꯅꯨꯡꯁꯤꯔꯤꯕꯔꯥ? ꯅꯨꯡꯉꯥꯏ꯫